Good morning. ꯉꯁꯤꯒꯤ ꯀꯥꯔꯠ ꯑꯍꯨꯝꯒꯤ ꯃꯦꯁꯦꯖ ꯍꯥꯏꯇꯥꯔꯦꯀꯣ, ꯉꯁꯤ ꯅꯨꯃꯤꯠꯀꯤ ꯀꯩ ꯃꯦꯁꯦꯖ ꯂꯩꯒꯦ ꯍꯥꯏꯕꯗꯣ ꯍꯥꯏꯐꯦꯠꯇꯪ ꯌꯦꯡꯃꯤꯟꯅꯔꯁꯤꯀꯣ꯫ ꯀꯥꯔꯠ ꯅꯝꯕꯔ 1, 2, 3 ꯀꯣ꯫ ꯑꯍꯥꯟꯕ ꯈꯟꯕ ꯃꯤꯉꯩꯒꯤ, ꯀꯥꯔꯠ ꯅꯝꯕꯔ 1 ꯈꯟꯕꯉꯩꯒꯤ ꯍꯥꯏꯇꯥꯔꯦꯀꯣ꯫ ꯑꯗ ꯁꯤꯗ ꯍꯥꯏꯗꯤ ꯑꯍꯥꯟꯕꯒꯤꯁꯦ ꯀꯝꯃꯨꯅꯤꯀꯦꯠ ꯀ꯭ꯂꯤꯌꯔꯂꯤ ꯍꯥꯏꯅ ꯂꯥꯛꯑꯦꯀꯣ, ꯍꯥꯏꯗꯤ ꯋꯥꯔꯤ ꯐꯖꯅ ꯀ꯭ꯂꯤꯌꯔ ꯑꯣꯏꯅ ꯁꯥꯗꯣꯛꯄꯤꯌꯣ, ꯍꯥꯏꯗꯤ ꯅꯪꯒꯤ ꯊꯕꯛ ꯏꯪꯈꯥꯡꯒꯤ ꯑꯣꯏꯔꯣ ꯅꯠꯇ꯭ꯔꯒ ꯔꯤꯂꯦꯁꯟꯁꯤꯞꯀꯤ ꯑꯣꯏꯔꯣ, ꯑꯇꯩ ꯑꯇꯩ ꯂꯩꯅꯀꯣ꯫ ꯍꯧꯖꯤꯛ ꯍꯧꯖꯤꯛ ꯅꯪꯅ ꯍꯧꯖꯤꯛ ꯈꯜꯂꯤꯕꯗꯣ, ꯍꯥꯏꯗꯤ ꯋꯥꯔꯤꯗꯣ ꯀ꯭ꯂꯤꯌꯔꯂꯤ ꯁꯥꯗꯣꯛꯄ ꯑꯃ ꯗꯔꯀꯥꯔ ꯑꯣꯏꯀꯣ꯫ ꯍꯥꯏꯗꯤ ꯐꯖꯅ ꯍꯥꯏꯗꯤ ꯐꯝꯃꯤꯟꯅꯔꯒ ꯍꯥꯏꯗꯤ ꯀꯩꯅꯣ ꯁꯣꯂꯨꯁꯟꯒꯨꯝꯕ ꯄꯨꯔꯛꯅꯕꯒꯤꯗꯃꯛꯇ ꯍꯥꯏꯇꯥꯔꯦ꯫ ꯁꯤꯗ ꯅꯝꯕꯔ 2ꯁꯦ ꯐꯣꯔꯒꯤꯞꯅꯦꯁ ꯍꯥꯏꯅ ꯂꯩꯌꯦꯀꯣ꯫ ꯍꯥꯏꯗꯤ ꯁꯤꯗ ꯏꯁꯥꯗ ꯍꯧꯖꯤꯛ ꯀꯩꯅꯣꯝꯃ ꯁꯨꯝ ꯅꯨꯡꯉꯥꯏꯇꯕ ꯈꯣꯠꯇꯕꯒꯨꯝꯕ ꯂꯩꯕ ꯍꯥꯏꯇꯥꯔꯦꯀꯣ, ꯃꯤ ꯑꯃꯅ ꯍꯔꯠ ꯇꯧꯔꯛꯈꯤꯕꯒꯨꯝꯕ, ꯅꯉꯣꯟꯗ ꯀꯩꯀꯩ ꯁꯨꯝ ꯐꯠꯇꯕ ꯀꯩꯀꯥ ꯇꯧꯈꯤꯕ ꯈꯣꯠꯈꯤꯕꯒꯨꯝꯕ ꯂꯩꯔꯒꯗꯤꯀꯣ, ꯉꯥꯛꯄꯤꯈ꯭ꯔꯣ ꯃꯥꯗꯣꯀꯣ꯫ ꯉꯥꯛꯄꯤꯈ꯭ꯔꯣ ꯍꯥꯏꯔꯒꯗꯤꯀꯣ, ꯍꯥꯏꯗꯤ ꯃꯉꯣꯟꯗ ꯆꯠꯂꯒ ꯅꯪ ꯉꯥꯛꯄꯤꯔꯦ ꯍꯥꯏꯕ ꯅꯠꯇ꯭ꯔꯒ ꯅꯪ ꯅꯁꯥ ꯅꯊꯟꯇ ꯈꯟꯖꯔꯣꯀꯣ, "ꯑꯁ, ꯑꯩ ꯅꯪꯕꯨ ꯉꯥꯛꯄꯤꯔꯦꯀꯣ" ꯍꯥꯏꯅ ꯑꯗꯨꯃꯥꯏꯅ ꯈꯟꯕꯤꯕ ꯍꯥꯏꯇꯥꯔꯦ꯫ ꯑꯗꯣ ꯅꯝꯕꯔ 3ꯒꯤꯀꯣ, ꯅꯝꯕꯔ 3ꯁꯦ ꯗꯔꯀꯥꯔ ꯂꯩꯔꯒꯗꯤ ꯃꯤꯉꯣꯟꯗ ꯃꯇꯦꯡ ꯅꯤꯌꯨꯀꯣ, ꯍꯥꯏꯗꯤ ask for help from others ꯍꯥꯏꯅ ꯂꯥꯛꯑꯦꯀꯣ ꯁꯤꯗ꯫ ꯍꯥꯏꯗꯤ ꯅꯪꯅ ꯗꯔꯀꯥꯔ ꯂꯩꯌꯦꯅ ꯍꯥꯏꯔꯒꯗꯤꯀꯣ, ꯃꯤ ꯑꯇꯣꯞꯄꯗꯒꯤ, ꯅꯪꯒꯤ ꯈꯪꯅ ꯆꯥꯟꯅꯕ, ꯅꯪꯒꯤ ꯐ꯭ꯔꯦꯟ ꯁꯔꯀꯜ, ꯑꯗꯒꯤ ꯅꯪꯒꯤ ꯏꯃꯨꯡ ꯃꯅꯨꯡꯗꯒꯤ ꯍꯥꯏꯇꯥꯔꯦꯀꯣ, ꯑꯗꯨꯃꯥꯏꯅ ꯍꯥꯏ ꯅꯪꯒꯤ ꯃꯇꯦꯡ ꯅꯤꯕꯤꯕ꯫ ꯑꯗꯣ ꯁꯤꯗ ꯂꯩꯔꯦ, ꯀꯥꯔꯠ ꯑꯍꯨꯝꯒꯤ ꯃꯦꯁꯦꯖꯁꯤꯗꯤ ꯌꯥꯝ ꯇꯦꯜꯂꯦꯀꯣ꯫ ꯑꯗꯨꯒ ꯇꯥꯏꯃꯤꯡꯀꯣ, ꯉꯁꯤꯒꯤ ꯇꯥꯏꯃꯤꯡꯁꯦ ꯀꯔꯝ ꯀꯥꯟꯗ ꯐꯒꯦ ꯍꯥꯏꯕꯗꯣꯀꯣ, ꯍꯧꯖꯤꯛꯁꯦ 6:30ꯗꯒꯤꯗꯤ ꯐꯕꯅꯦꯀꯣ꯫ ꯑꯗꯣ 6:30ꯗꯒꯤꯅ ꯄꯨꯡ 9ꯒ ꯃꯤꯅꯤꯠ 39 ꯐꯥꯎ ꯐꯩꯀꯣ꯫ 6:30ꯗꯩꯅ ꯄꯨꯡ 9ꯒ ꯃꯤꯅꯤꯠ 39 ꯐꯥꯎꯕ ꯑꯃ ꯐꯩ꯫ ꯑꯗꯨꯒ ꯈꯤꯇꯪ, ꯑꯗꯨꯒꯤ ꯃꯇꯨꯡꯗ ꯑꯃꯨꯛ 11ꯒ ꯃꯤꯅꯤꯠ 14ꯗꯒꯤꯅ 12ꯒ ꯃꯤꯅꯤꯠ 48 ꯐꯥꯎꯕ ꯑꯃ ꯐꯔꯦꯀꯣ꯫ ꯑꯗꯨꯒ ꯅꯨꯡꯊꯤꯟꯁꯤꯗꯤ ꯀꯌꯥ ꯑꯐꯕ ꯇꯥꯏꯃꯤꯡ ꯂꯩꯇ꯭ꯔꯦ ꯉꯁꯤꯁꯦꯀꯣ꯫ ꯑꯗꯨꯒ ꯅꯨꯡꯗꯥꯡ ꯄꯨꯡ 8ꯒ ꯃꯤꯅꯤꯠ 23ꯗꯒꯤꯅ 9ꯒ ꯃꯤꯅꯤꯠ 48 ꯐꯥꯎꯕ ꯑꯃꯒ꯫ ꯑꯗꯣ ꯊꯕꯛ ꯏꯪꯈꯥꯡ ꯇꯧꯒꯦ ꯍꯥꯏꯔꯒꯗꯤ 12ꯒ ꯃꯤꯅꯤꯠ 48 ꯁ꯭ꯋꯥꯏꯐꯥꯎꯒꯤ ꯃꯃꯥꯡꯗ ꯇꯧꯕꯤꯔꯣꯀꯣ, ꯍꯥꯏꯗꯤ ꯃꯔꯛ ꯃꯔꯛꯇ ꯑꯩꯅ ꯍꯥꯏꯈꯤꯕ ꯀꯩꯅꯣ, ꯇꯥꯏꯃꯤꯡꯗꯨꯒꯤ ꯃꯇꯨꯡ ꯏꯟꯅ꯫ ꯑꯗꯣ ꯉꯁꯤ ꯏꯔꯥꯏꯀꯣ, ꯏꯔꯥꯏꯁꯦ ꯀꯔꯝꯕ ꯃꯆꯨ ꯁꯦꯠꯂꯒ ꯆꯠꯀꯗꯒꯦ ꯊꯕꯛ ꯍꯥꯏꯅ ꯍꯥꯏꯔꯛꯑꯒꯗꯤ, ꯁ꯭ꯀꯥꯏ ꯕ꯭ꯂꯨ ꯃꯆꯨꯒꯨꯝꯕ ꯁꯦꯠꯄꯤꯌꯣꯀꯣ ꯉꯁꯤꯁꯦ꯫ ꯍꯥꯏꯗꯤ ꯂꯥꯏꯠ ꯑꯣꯏꯕ ꯃꯆꯨ ꯍꯥꯏꯇꯥꯔꯦꯀꯣ, ꯁ꯭ꯀꯥꯏ ꯕ꯭ꯂꯨꯒꯨꯝꯕ ꯁꯦꯠꯄꯤꯕ ꯌꯥꯏ ꯊꯕꯛ ꯏꯪꯈꯥꯡ ꯆꯠꯊꯣꯛꯄ ꯃꯇꯝꯗꯀꯣ꯫ ꯍꯥꯏꯗꯤ ꯁꯨꯝ ꯑꯩꯅ ꯆꯠꯂꯤꯕ ꯊꯕꯛꯇꯣ ꯃꯪꯒꯣꯜ ꯑꯣꯏꯅꯕ ꯑꯃ ꯂꯩꯔꯦ, ꯇꯥꯏꯃꯤꯡ ꯍꯥꯏꯕ ꯑꯃ ꯂꯩ꯫ ꯇꯥꯏꯃꯤꯡꯁꯦ ꯑꯩꯅ ꯍꯥꯏꯈ꯭ꯔꯣ, ꯆꯠꯊꯣꯛꯄ ꯈꯛꯇꯪꯒꯤ ꯋꯥ ꯅꯠꯇꯦꯀꯣ ꯇꯥꯏꯃꯤꯡꯁꯦ꯫ ꯑꯩꯅ ꯊꯕꯛ ꯏꯪꯈꯥꯡ ꯇꯧꯕ ꯍꯥꯏꯇꯥꯔꯦ, ꯅꯠꯇ꯭ꯔꯒ ꯍꯥꯏꯗꯤ ꯐꯣꯟꯗ ꯊꯕꯛ ꯇꯧꯕꯅꯦ, ꯀꯣꯂꯤꯡꯒꯨꯝꯕ ꯇꯧꯗꯣꯏꯅꯦ, ꯅꯠꯇ꯭ꯔꯒ ꯑꯩ ꯄ꯭ꯔꯣꯖꯦꯛꯀꯨꯝꯕ ꯁꯕꯃꯤꯠ ꯇꯧꯗꯣꯏꯅꯦ ꯈꯣꯠꯇꯣꯏꯅꯦ ꯀꯥꯏꯅꯒ ꯑꯗꯨꯃꯥꯏꯅ ꯂꯩꯔꯒꯗꯤꯀꯣ, ꯍꯥꯏꯗꯤ ꯁꯤꯒꯤ ꯇꯥꯏꯃꯤꯡꯁꯤꯗ ꯇꯧꯕꯤꯕ ꯍꯥꯏꯇꯥꯔꯦ꯫ ꯑꯩꯅ ꯉꯁꯤ ꯍꯥꯏꯈꯤꯕ ꯇꯥꯏꯃꯤꯡ, ꯃꯦꯜꯃꯛꯇ ꯊꯥꯔꯁꯨꯀꯣ, ꯏꯃꯦꯜꯃꯛꯇ ꯇꯧꯔꯒꯁꯨ ꯁꯤꯒꯤ ꯇꯥꯏꯃꯤꯡꯒꯨꯝꯕꯁꯤꯗ ꯇꯧꯕꯤꯕ꯫ ꯑꯗꯨ ꯁꯤꯗ ꯂꯩꯔꯦꯀꯣ ꯉꯁꯤꯒꯤ ꯀꯥꯔꯠꯀꯤ ꯃꯦꯁꯦꯖꯁꯦ꯫ ꯀꯩꯅꯣꯒꯤꯁꯨ, ꯃꯟꯠꯂꯤꯒꯤꯁꯨ ꯍꯥꯞꯈ꯭ꯔꯕꯅꯤ, ꯌꯦꯡꯕꯤꯔꯣꯀꯣ ꯍꯥꯏꯐꯦꯠꯇꯪ ꯃꯌꯥꯝ, ꯍꯟꯗꯛ ꯁꯦꯞꯇꯦꯝꯕꯔ ꯊꯥꯒꯤꯁꯨ꯫ Thank you.